ꯔꯁꯤꯌꯥꯒꯤ ꯗ꯭ꯔꯣꯟ ꯑꯦꯇꯦꯛꯅ ꯃꯤꯅꯤ ꯕꯁꯇ ꯇꯣꯡꯂꯛꯄ ꯃꯤꯑꯣꯏ ꯃꯔꯤ ꯍꯥꯠꯈ꯭ꯔꯦ꯫ ꯌꯨꯀ꯭ꯔꯦꯟꯒꯤ ꯈꯦꯔꯁꯟ ꯁꯤꯇꯤꯗ ꯃꯤꯅꯤ ꯕꯁ ꯑꯃꯗ ꯔꯁꯤꯌꯥ ꯗ꯭ꯔꯣꯟ ꯑꯦꯇꯦꯛ ꯆꯠꯊꯔꯛꯇꯨꯅ ꯃꯗꯨꯗ ꯇꯣꯡꯈꯤꯕ ꯃꯤꯑꯣꯏ ꯃꯔꯤ ꯁꯤꯈ꯭ꯔꯦ ꯍꯥꯏꯅ ꯌꯨꯀ꯭ꯔꯦꯟꯒꯤ ꯑꯣꯐꯤꯁꯤꯌꯦꯜꯁꯤꯡꯒꯤ ꯃꯥꯏꯀꯩꯗꯒꯤ ꯐꯣꯡꯗꯣꯔꯛꯂꯤ꯫ ꯌꯨꯀ꯭ꯔꯦꯟꯒꯤ ꯃꯤꯆꯝꯁꯤꯡꯒꯤ ꯃꯊꯛꯇ ꯔꯁꯤꯌꯥꯒꯤ ꯗ꯭ꯔꯣꯟ ꯑꯦꯇꯦꯛ ꯑꯗꯨꯅ ꯆꯠꯊꯈꯤꯕ ꯑꯦꯇꯦꯛ ꯑꯗꯨꯕꯨ ꯑꯀꯟꯕ ꯃꯑꯣꯡꯗ ꯀꯟꯗꯦꯝ ꯇꯧꯔꯛꯂꯤ꯫ ꯀꯨꯝꯖꯥ 2022ꯒꯤ ꯃꯥꯔꯆꯇꯒꯤ ꯅꯕꯦꯝꯕꯔ ꯊꯥ ꯐꯥꯎꯕ ꯁꯤꯇꯤ ꯑꯗꯨ ꯔꯁꯤꯌꯥꯒꯤ ꯀꯟꯇ꯭ꯔꯣꯜ ꯃꯈꯥꯗ ꯂꯩꯈ꯭ꯔꯕꯅꯤ꯫ ꯂꯣꯏꯅꯅ ꯃꯐꯝ ꯑꯗꯨꯗ ꯇꯠꯇꯅ ꯑꯦꯌꯔ ꯁ꯭ꯇ꯭ꯔꯥꯏꯛꯁꯤꯡ ꯆꯠꯊꯗꯨꯅ ꯂꯥꯛꯂꯤ꯫ ꯈꯦꯔꯁꯟꯒꯤ ꯂꯝꯕꯦꯜ ꯑꯃꯗ ꯊꯧꯗꯨꯅ ꯂꯥꯛꯄ ꯃꯤꯅꯤ ꯕꯁ ꯑꯗꯨꯗ ꯔꯁꯤꯌꯥꯒꯤ ꯃꯤꯂꯤꯇꯔꯤꯒꯤ ꯃꯥꯏꯀꯩꯗꯒꯤ ꯗ꯭ꯔꯣꯟ ꯑꯗꯨꯅ ꯃꯤꯆꯝ ꯃꯔꯤ ꯁꯤꯍꯟꯈꯤꯕ ꯑꯁꯤ ꯑꯇꯝꯅꯅ ꯇꯥꯔꯒꯦꯠ ꯇꯧꯔꯛꯄ ꯑꯣꯏꯒꯅꯤ ꯍꯥꯏꯅ ꯃꯐꯝ ꯑꯗꯨꯒꯤ ꯄ꯭ꯔꯣꯁꯤꯀ꯭ꯌꯨꯇꯔꯒꯤ ꯑꯣꯐꯤꯁꯀꯤ ꯃꯥꯏꯀꯩꯗꯒꯤ ꯐꯣꯡꯗꯣꯔꯛꯂꯤ꯫ ꯔꯁꯤꯌꯥꯒꯤ ꯃꯥꯏꯀꯩꯗꯒꯤ ꯁꯐꯥꯔꯤꯒꯤ ꯃꯑꯣꯡꯗ ꯃꯤꯆꯝꯁꯤꯡ ꯆꯠꯊꯔꯤꯕ ꯑꯦꯇꯦꯛ ꯑꯗꯨ ꯊꯥꯖꯕꯒꯤ ꯋꯥꯡꯃꯗ ꯑꯣꯏꯈꯤ ꯍꯥꯏꯅ ꯌꯨꯀ꯭ꯔꯦꯟꯒꯤ ꯄ꯭ꯔꯁꯤꯗꯦꯟꯠ ꯚꯣꯂꯣꯗꯤꯃꯤꯔ ꯖꯦꯂꯦꯟꯁꯀꯤꯅ ꯐꯣꯡꯗꯣꯔꯛꯂꯤ꯫ ꯑꯆꯝꯕ ꯃꯤꯅꯤ ꯕꯁ ꯑꯗꯨꯗ ꯗ꯭ꯔꯣꯟ ꯑꯦꯇꯦꯛ ꯑꯗꯨꯅ ꯃꯤꯑꯣꯏ ꯃꯔꯤ ꯁꯤꯍꯜꯂꯒ ꯑꯇꯣꯞꯄ ꯃꯉꯥꯅ ꯑꯁꯣꯛ ꯑꯄꯟ ꯅꯪꯍꯟꯈꯤꯕꯅꯤ꯫ ꯌꯨꯀ꯭ꯔꯦꯟꯒꯤ ꯄꯨꯂꯤꯁꯀꯤ ꯃꯥꯏꯀꯩꯗꯒꯤ ꯃꯤꯅꯤ ꯕꯁ ꯑꯗꯨꯒꯤ ꯑꯀꯥꯏ ꯑꯇꯣꯏꯁꯤꯡ ꯑꯃꯗꯤ ꯏꯍꯤꯡ ꯅꯥꯍꯤꯡ ꯇꯥꯔꯕ ꯃꯐꯝꯁꯤꯡ ꯑꯗꯨ ꯁꯣꯁꯤꯌꯦꯜ ꯃꯤꯗꯤꯌꯥꯗ ꯐꯣꯇꯣꯒ꯭ꯔꯥꯐ ꯑꯣꯏꯅ ꯑꯞꯂꯣꯗ ꯇꯧꯔꯛꯈꯤ꯫ ꯂꯣꯏꯅꯅ ꯑꯁꯤꯒꯨꯝꯕ ꯊꯧꯗꯣꯛ ꯑꯁꯤ ꯌꯨꯀ꯭ꯔꯦꯟꯒꯤ ꯐ꯭ꯔꯟꯠꯂꯥꯏꯟꯗ ꯂꯩꯕ ꯃꯐꯝꯁꯤꯡꯗꯗꯤ ꯅꯣꯡꯃꯒꯤ ꯑꯣꯏꯕ ꯊꯧꯗꯣꯛ ꯑꯃꯒꯨꯝꯅ ꯑꯣꯏꯔꯛꯂꯦ ꯍꯥꯏꯅ ꯃꯥꯏꯀꯩ ꯀꯌꯥꯗꯒꯤ ꯐꯣꯡꯗꯣꯛꯅꯔꯛꯂꯤ꯫ ꯌꯨꯀ꯭ꯔꯦꯟꯒ ꯄꯥꯔꯠꯅꯔ ꯑꯣꯏꯕ ꯂꯩꯕꯥꯛꯁꯤꯡꯒꯤ ꯃꯥꯏꯀꯩꯗꯒꯤ ꯑꯍꯦꯟꯕ ꯗꯤꯐꯦꯟꯁꯀꯤ ꯄꯣꯠꯂꯝꯁꯤꯡ ꯁꯄ꯭ꯂꯥꯏ ꯇꯧꯕꯒꯤ ꯃꯇꯥꯡꯗ ꯊꯤꯟꯊꯗꯨꯅ ꯂꯩꯔꯤꯉꯩ ꯃꯔꯛ ꯑꯁꯤꯗ ꯔꯁꯤꯌꯥꯅ ꯈꯨꯗꯣꯡꯆꯥꯕ ꯆꯥꯎꯅ ꯂꯧꯗꯨꯅ ꯂꯥꯛꯂꯤ꯫ ꯁꯤꯇꯤ ꯑꯗꯨ ꯌꯨꯀ꯭ꯔꯦꯟꯅ ꯑꯃꯨꯛ ꯗꯤꯁꯦꯝꯕꯔ 2022ꯗꯒꯤ ꯂꯧꯁꯤꯟꯕ ꯉꯝꯈꯤꯕꯅꯤ꯫